Good morning. ꯉꯁꯤꯒꯤ ꯚꯤꯗꯤꯑꯣ ꯍꯥꯏꯐꯦꯠꯇꯪ ꯌꯦꯡꯃꯤꯟꯅꯔꯁꯦꯀꯣ꯫ ꯑꯗꯣ ꯅꯍꯥꯟ ꯂꯛꯁꯃꯤ ꯄꯨꯖꯥ ꯇꯧꯈꯤꯕ ꯄꯣꯠꯀꯤꯗꯣ ꯏꯁꯤꯡꯗ ꯊꯥꯗꯒꯦ ꯍꯥꯏꯗꯣ ꯀꯩꯗꯧꯕꯩ ꯊꯥꯗꯗꯣꯏꯅꯣ ꯏꯁꯤꯡꯗ? ꯍꯥꯏꯗꯤ ꯑꯩꯈꯣꯏꯅ ꯆꯥꯕ ꯌꯥꯕ ꯄꯣꯠ ꯂꯩꯔꯒꯗꯤ ꯌꯨꯕꯤꯒꯨꯝꯕ, ꯍꯩꯔꯨꯛꯀꯨꯝꯕꯗꯨꯗꯤ ꯆꯥꯕꯤꯕꯗ ꯑꯀꯥꯏꯕ ꯀꯩꯝ ꯂꯩꯇꯦꯀꯣ꯫ ꯑꯗꯨꯒ ꯏꯁꯤꯡꯗ ꯊꯥꯗꯒꯗꯕ ꯄꯣꯠ ꯍꯥꯏꯔꯛꯑꯒꯗꯤ ꯑꯃꯨꯛ ꯂꯩꯒꯨꯝꯕ ꯀꯩꯒꯨꯝꯕ ꯑꯗꯨꯝꯕꯗꯣ ꯊꯥꯗꯕꯤꯒꯗꯧ ꯃꯥꯜꯂꯦ꯫ ꯑꯗꯨꯒ ꯐꯤꯒꯨꯝꯕ ꯑꯩꯈꯣꯏꯅ ꯃꯈꯥꯗ ꯊꯥꯕꯗ ꯁꯤꯖꯤꯟꯅꯕꯗꯣ ꯑꯗꯨꯝ ꯑꯩꯈꯣꯏꯅ ꯍꯧꯖꯤꯛ ꯂꯩꯅꯀꯣ, ꯑꯩꯒꯤ ꯂꯥꯏ ꯂꯥꯠꯐꯝ ꯖꯒꯥꯗꯣ ꯑꯗꯨꯝ ꯀꯩꯅꯣ ꯇꯧꯔꯒ ꯁꯤꯖꯤꯟꯅꯔꯁꯨ ꯌꯥꯏ, ꯃꯈꯥ ꯇꯥꯅ ꯑꯗꯨꯝ ꯁꯤꯖꯤꯟꯅꯔꯁꯨ ꯌꯥꯏꯀꯣ꯫ ꯑꯗꯨꯒ ꯑꯗꯨꯃ ꯂꯩꯔꯦꯀꯣ꯫ ꯑꯇꯩ ꯑꯇꯩꯅ ꯑꯃꯨꯛ ꯀꯣꯏꯁꯟꯁ ꯍꯪꯉꯛꯄꯗꯣ ꯅꯍꯥꯟꯒꯤꯗꯣ, ꯁꯦꯡꯒꯥꯎ ꯊꯝꯈꯤꯕꯗꯣꯀꯣ, ꯂꯧꯊꯣꯛꯄ ꯌꯥꯔꯦꯀꯣ꯫ ꯂꯧꯊꯣꯛꯑꯒ ꯅꯪꯒꯤ ꯂꯣꯀꯔꯒꯨꯝꯕ ꯀꯩꯒꯨꯝꯕꯗ ꯊꯝꯕꯤꯕ ꯌꯥꯔꯅꯤ ꯁꯦꯡꯒꯥꯎꯗꯨꯁꯨ꯫ ꯑꯗꯨꯒ ꯉꯁꯥꯏ ꯐꯗꯤꯒꯣꯝ ꯃꯔꯨ ꯈꯤꯇꯪ ꯀꯠꯈꯤꯕꯗꯣ, ꯁꯦꯡꯒꯥꯎꯗꯨꯗ ꯈꯤꯇꯪ ꯑꯃꯁꯨ ꯍꯥꯞꯄꯤꯌꯣꯀꯣ꯫ ꯑꯗꯨꯒ ꯑꯔꯦꯝꯕꯗꯨꯅ ꯂꯣꯏꯅ ꯀꯩꯅꯣꯗ ꯍꯨꯟꯖꯟꯕꯤꯔꯣ꯫ ꯑꯩꯈꯣꯏꯅ ꯂꯩꯕꯥꯛꯀꯨꯝꯕ ꯒꯝꯂꯥꯒꯨꯝꯕ ꯀꯩꯅꯣ ꯇꯧꯔꯒꯗꯤꯀꯣ, ꯍꯥꯏꯗꯤ ꯖꯒꯥ ꯂꯩꯔꯒꯗꯤ ꯂꯩꯔꯦ, ꯂꯩꯇ꯭ꯔꯒꯅ ꯒꯝꯂꯥꯒꯨꯝꯕ ꯑꯝꯗ ꯍꯧꯍꯟꯁꯦꯕ ꯉꯁꯥꯏꯒꯤ ꯐꯗꯤꯒꯣꯝꯗꯣ꯫ ꯑꯗꯣ ꯉꯁꯤꯒꯤ ꯀꯥꯔꯠꯁꯨ ꯍꯥꯏꯐꯦꯠꯇꯪ ꯌꯦꯡꯃꯤꯟꯅꯔꯁꯤꯀꯣ꯫ ꯉꯔꯥꯡꯒꯤ ꯔꯥꯁꯤꯐꯣꯜꯗ ꯀꯩꯅꯥꯗꯣ ꯌꯥꯎꯕꯅꯤꯀꯣ꯫ ꯀꯩꯅꯥꯗꯣ ꯏꯕꯗ ꯉꯁꯥꯏꯒꯤ ꯁꯤꯡꯍꯗꯨꯅ ꯅꯟꯁꯟꯈꯤꯕꯩ ꯀꯩꯅꯥꯗꯣ ꯎꯕ ꯐꯪꯗ꯭ꯔꯕꯅꯦꯕ꯫ ꯑꯗꯣ ꯌꯥꯎꯗꯤ ꯌꯥꯎꯕꯅꯤꯀꯣ꯫ ꯑꯩꯅ ꯃꯈꯥꯗ ꯃꯤꯅꯤꯠꯁ ꯄꯤꯕꯗꯣ, ꯃꯤꯅꯤꯠꯁꯇꯨꯗ ꯍꯥꯏꯐꯦꯠꯇꯪ ꯀ꯭ꯂꯤꯛ ꯇꯧꯕꯤꯌꯣ, ꯑꯗꯨꯒ ꯂꯣꯏꯅ ꯑꯝꯇ ꯆꯤꯊꯈꯤꯗꯕꯅꯦ ꯑꯩꯅ ꯍꯥꯞꯄꯗꯗꯤ꯫ ꯑꯗꯣ ꯉꯁꯥꯏꯒꯤ ꯑꯩꯅ ꯃꯄꯥ ꯏꯕꯗꯨꯗ ꯈꯇꯪ ꯁꯣꯏꯈ꯭ꯔꯦ, ꯍꯥꯏꯗꯤ ꯇꯥꯏꯞ ꯇꯧꯕꯗꯨꯗꯀꯣ, ꯚꯤꯗꯤꯑꯣꯒꯤ ꯃꯊꯛꯇꯨꯗ ꯃꯃꯤꯡ ꯏꯕꯗꯨꯗ ꯁꯤꯡꯍꯗꯨꯒꯤ ꯃꯊꯛꯇꯨꯗ, ꯅꯠꯇꯦ, ꯀꯩꯅꯥꯗꯨꯒꯤ ꯃꯊꯛꯇꯨꯗ ꯁꯤꯡꯍꯗꯨꯅ ꯑꯗꯨꯝ ꯅꯟꯁꯟꯈꯤꯕꯩ ꯎꯕ ꯐꯪꯗ꯭ꯔꯕꯅꯦ꯫ ꯑꯗꯨꯅ ꯍꯥꯏꯐꯦꯠꯇꯪ ꯑꯩꯅ ꯃꯤꯅꯤꯠ ꯑꯃ ꯃꯈꯥꯗ ꯍꯥꯞꯈꯤꯕꯗꯣ, ꯑꯗꯨꯗ ꯀ꯭ꯂꯤꯛ ꯇꯧꯔ ꯌꯦꯡꯕꯤꯌꯣ, ꯑꯗꯨꯗ ꯂꯣꯏ ꯌꯥꯎꯕꯅꯤꯀꯣ꯫ ꯑꯗꯨ ꯁꯤꯗꯒꯤ ꯀꯥꯔꯠꯁꯦ ꯑꯍꯨꯝ ꯈꯛꯇꯪ ꯂꯧꯊꯣꯛꯄꯤꯔꯁꯤꯀꯣ, ꯅꯨꯡꯇꯤꯒꯤ ꯈꯟꯕ ꯑꯗꯨꯃꯥꯏꯅ꯫ ꯀꯥꯔꯠ ꯅꯝꯕꯔ 1, 2, 3 ꯀꯣ, ꯁꯤꯗꯩ ꯑꯃ ꯈꯟꯕꯤꯔꯣꯀꯣ꯫ 1 ꯈꯟꯕ ꯃꯤꯉꯩꯀꯣ, 1 ꯈꯟꯕ ꯃꯤꯉꯩꯁꯦ ꯊ꯭ꯔꯤ ꯑꯣꯐ ꯄꯦꯟꯇꯤꯀꯜꯁ ꯀꯣ꯫ ꯊ꯭ꯔꯤ ꯑꯣꯐ ꯄꯦꯟꯇꯤꯀꯜꯁꯁꯦ ꯆꯦꯟꯖ ꯂꯥꯛꯀꯅꯤ ꯈꯤꯇꯪ ꯂꯥꯏꯐꯇꯀꯣ꯫ ꯍꯥꯏꯗꯤ ꯉꯁꯤ ꯍꯥꯏꯇꯥꯔꯦꯀꯣ, ꯁꯨꯝ ꯅꯨꯡꯇꯤꯒꯤ ꯌꯦꯡꯉꯝꯅꯤꯅ ꯁꯤꯅ ꯋꯤꯛꯂꯤ, ꯃꯟꯠꯂꯤ ꯅꯠꯇꯦ, ꯅꯨꯡꯇꯤꯒꯤ ꯍꯥꯏꯐꯦꯠꯇꯪ ꯃꯦꯁꯦꯖ ꯃꯆꯥ ꯃꯆꯥ ꯌꯥꯝ ꯁꯥꯡꯅꯁꯨ ꯍꯥꯏꯗꯤ ꯈꯤꯇꯪ ꯆꯦꯟꯖ ꯑꯗꯨꯝ ꯂꯩꯒꯅꯤꯀꯣ ꯉꯁꯤꯁꯦꯀꯣ, ꯅꯍꯥꯟꯈꯩꯒ ꯍꯥꯏꯇꯥꯔꯦꯀꯣ꯫ ꯑꯐꯕꯔꯣꯝꯗꯁꯨ ꯂꯩꯒꯅꯤ ꯆꯦꯟꯖꯁꯦ꯫ ꯑꯗꯨꯒ ꯃꯤꯅ, ꯃꯤꯁꯦ ꯑꯅꯤ ꯑꯣꯏꯗ꯭ꯔꯥ ꯁꯤꯗ? ꯍꯥꯏꯗꯤ ꯁꯣꯝꯗꯁꯨ ꯃꯤ ꯑꯃ ꯂꯩꯔꯦ, ꯁꯣꯝꯗꯁꯨ ꯃꯤ ꯑꯃ ꯂꯩꯔꯦꯀꯣ꯫ ꯁꯤꯗ ꯃꯤ ꯑꯅꯤ ꯂꯩꯕꯒꯤ ꯇꯥꯏꯞꯇ ꯇꯧꯔꯤꯁꯦ꯫ ꯑꯗꯣ ꯃꯤꯁꯦ ꯅꯪꯉꯣꯟꯗ ꯐꯅ ꯌꯦꯡꯁꯤꯟꯕ ꯍꯥꯏꯇꯥꯔꯦꯀꯣ, ꯐꯅ ꯌꯦꯡꯁꯤꯟꯕꯁꯨ ꯌꯥꯎꯋꯦ, ꯐꯠꯇꯅ ꯌꯦꯡꯁꯤꯟꯕꯁꯨ ꯌꯥꯎꯋꯦꯀꯣ꯫ ꯍꯥꯏꯗꯤ ꯅꯪꯉꯣꯟꯗ ꯅꯨꯡꯁꯤꯅ ꯀꯩꯅꯣ ꯇꯧꯕꯤꯕꯁꯨ ꯌꯥꯎꯋꯦ, ꯑꯗꯨꯒ ꯈꯔ ꯑꯃꯅ ꯑꯗꯨꯃꯥꯏꯅ ꯌꯦꯡꯁꯤꯟꯕ ꯍꯥꯏꯇꯥꯔꯦꯀꯣ꯫ ꯑꯗꯨꯗꯨꯅ ꯍꯥꯏꯗꯤ ꯀꯩꯝꯇ ꯈꯟꯒꯅꯨ, ꯅꯪꯅ ꯇꯧꯒꯗꯕ ꯊꯕꯛꯇꯣ ꯑꯗꯨꯝ ꯇꯧꯕꯤꯌꯣ꯫ ꯍꯥꯏꯗꯤ ꯃꯥꯅ ꯀꯔꯤ ꯍꯥꯏꯈꯤꯅꯤ, ꯃꯥꯅ ꯀꯔꯤ ꯍꯥꯏꯅꯈꯤꯅꯤꯅ ꯀꯩꯝꯇ ꯈꯟꯗꯕꯤꯗ ꯍꯥꯏꯇꯥꯔꯦꯀꯣ꯫ ꯍꯥꯏꯗꯤ ꯅꯪꯒꯤ ꯃꯅꯤꯡꯗ ꯉꯥꯡꯅꯕ ꯈꯣꯠꯄ ꯀꯩꯝꯇ ꯇꯥꯕꯤꯒꯅꯨ꯫ ꯑꯩꯒꯤ ꯊꯕꯛꯁꯦ, ꯑꯩꯗꯤ ꯑꯩꯒꯤ ꯊꯕꯛ ꯇꯧꯒꯗꯕꯅꯦꯅ ꯈꯜꯂꯒ ꯑꯗꯨꯃꯥꯏꯅ ꯇꯧꯕꯤꯕ ꯍꯥꯏꯇꯥꯔꯦꯀꯣ꯫ ꯅꯝꯕꯔ 2 ꯀꯣ, ꯅꯝꯕꯔ 2ꯁꯦ ꯁꯤꯛꯁ ꯑꯣꯐ ꯄꯦꯟꯇꯦꯀꯜꯁ ꯀꯣ꯫ ꯁꯤꯛꯁ ꯑꯣꯐ ꯄꯦꯟꯇꯦꯀꯜꯁꯁꯦ ꯀꯩꯅꯣꯅꯦ, ꯆꯦꯔꯤꯇꯤꯒꯨꯝꯕ ꯈꯇꯪ ꯇꯧꯕꯤꯌꯨꯀꯣ꯫ ꯉꯁꯤ ꯊꯥꯡꯖꯁꯨ ꯌꯥꯝ ꯐꯩꯀꯣ꯫ ꯊꯥꯡꯖꯁꯦ ꯍꯥꯏꯗꯤ ꯑꯩꯅ ꯀꯩꯅꯣꯗꯁꯨ ꯍꯥꯏꯈ꯭ꯔꯦꯀꯣ꯫ ꯊꯥꯡꯖ ꯅꯨꯃꯤꯠꯁꯤꯗ ꯍꯥꯏꯗꯤ ꯄꯣꯠꯀꯨꯝꯕ ꯄꯤꯕ ꯈꯣꯠꯄ, ꯃꯤꯉꯣꯟꯗ ꯗꯣꯅꯦꯠ ꯇꯧꯕꯁꯦꯀꯣ, ꯍꯥꯏꯗꯤ ꯌꯥꯝ, ꯍꯥꯏꯗꯤ ꯑꯩꯈꯣꯏꯗ ꯑꯐꯕ ꯑꯣꯏꯀꯣ꯫ ꯑꯗꯣ ꯉꯔꯥꯡꯒꯤ ꯔꯥꯁꯤꯐꯣꯜ ꯀꯩꯀꯥ ꯍꯥꯞꯈꯤꯕꯗꯨꯁꯨ ꯈꯔ ꯌꯥꯎꯕꯅꯤꯀꯣ꯫ ꯑꯗꯣ ꯃꯊꯪ ꯊꯥꯡꯖ ꯇꯧꯕꯤꯒꯦꯔꯥ, ꯅꯠꯇ꯭ꯔꯒ ꯍꯟꯗꯛꯀꯤ ꯊꯥꯡꯖꯗ ꯇꯧꯕꯤꯒꯦꯔꯥ, ꯀꯩꯁꯨ ꯀꯥꯏꯗꯦ꯫ ꯃꯤꯉꯣꯟꯗ ꯑꯩꯅ ꯄꯤꯌꯨ ꯍꯥꯏꯕꯗ ꯊꯥꯎꯒꯨꯝꯕ ꯀꯩꯒꯨꯝꯕ ꯄꯤꯕ ꯈꯣꯠꯄꯗꯣ, ꯃꯟꯗꯤꯔ ꯍꯥꯏꯔꯒꯗꯤ ꯌꯨꯝꯒꯤ ꯃꯟꯗꯤꯔꯗ ꯀꯠꯂꯣ ꯍꯥꯏꯕ ꯅꯠꯇꯦꯀꯣ, ꯃꯤꯒꯤꯗ ꯄꯤꯔꯨꯆꯣ ꯍꯥꯏꯕꯅꯦ꯫ ꯃꯤꯒꯤꯗ ꯍꯥꯏꯔꯒꯗꯤ ꯑꯩꯈꯣꯏꯒꯤ ꯄꯕ꯭ꯂꯤꯛꯀꯤ ꯑꯣꯏꯕ ꯂꯩꯅꯀꯣ, ꯕꯤꯖꯣꯏ ꯒꯣꯕꯤꯟꯗꯅꯦ ꯍꯥꯏꯔꯁꯦ, ꯑꯃꯅꯦ ꯍꯥꯏꯁꯦꯀꯣ꯫ ꯉꯁꯥꯏ ꯊꯥꯎꯒꯨꯝꯕ ꯀꯩꯅꯣꯒꯨꯝꯕ ꯃꯣꯏ ꯅꯨꯡꯇꯤꯒꯤ ꯑꯩꯈꯣꯏꯒꯤ ꯂꯥꯏꯒꯤ ꯀꯩꯅꯣ, ꯆꯥꯛ ꯊꯣꯡꯕ ꯈꯣꯠꯄꯗꯣ ꯑꯗꯨꯗ ꯌꯥꯎꯁꯅꯣꯕ ꯑꯗꯨꯝ, ꯑꯗꯨꯃꯥꯏꯅ ꯀꯠꯄꯤꯌꯣ ꯍꯥꯏꯕꯅꯦꯀꯣ꯫ ꯍꯥꯏꯗꯤ ꯌꯨꯝꯗ ꯃꯟꯗꯤꯔ ꯂꯩꯇꯦ ꯍꯥꯏꯔꯤꯗꯣ, ꯍꯥꯏꯗꯤ ꯑꯩꯗꯤ ꯃꯤꯉꯣꯟꯗ ꯄꯤꯅꯕꯒꯤ ꯗꯣꯅꯦꯠ ꯇꯧ ꯍꯥꯏꯕꯅꯦ꯫ ꯌꯨꯝꯗ ꯀꯠꯂꯒꯗꯤ ꯀꯔꯝꯍꯥꯏꯅ ꯗꯣꯅꯦꯠ ꯆꯤꯡꯗꯣꯔꯤꯒꯦ? ꯑꯗꯨꯗꯨꯅ ꯍꯥꯏꯗꯤ ꯀꯩꯅꯣ ꯑꯣꯏꯕ, ꯄꯕ꯭ꯂꯤꯛꯀꯤ ꯑꯣꯏꯕꯗ ꯑꯗꯨꯃꯥꯏꯅ ꯀꯠꯄꯤꯌꯨ ꯍꯥꯏꯕꯅꯦ꯫ ꯍꯥꯏꯗꯤ ꯕꯤꯖꯣꯏ ꯒꯣꯕꯤꯟꯗ ꯂꯩꯔꯦ, ꯑꯇꯩ ꯑꯇꯩ ꯑꯩꯈꯣꯏ ꯂꯩꯀꯥꯏꯒꯤ ꯚꯥꯃꯣꯟꯗꯁꯨ ꯑꯗꯨꯝ ꯃꯣꯏ ꯀꯩꯅꯣ ꯇꯧꯕ ꯂꯩꯅꯀꯣ, ꯍꯥꯏꯗꯤ ꯑꯗꯨꯝ ꯅꯨꯡꯇꯤꯒꯤ ꯃꯣꯏꯒꯤ ꯆꯥꯛ ꯊꯣꯡꯉ ꯈꯣꯠꯂꯒ ꯑꯗꯨꯝ ꯀꯠꯄꯤꯕ ꯂꯩꯅꯀꯣ꯫ ꯑꯗꯨꯃꯥꯏꯅ ꯑꯩꯈꯣꯏꯅ ꯂꯩꯀꯥꯏꯒꯤꯗ ꯀꯠꯄꯤꯔꯁꯨ ꯌꯥꯏ, ꯅꯠꯇ꯭ꯔꯒ ꯑꯇꯣꯞ ꯑꯇꯣꯞꯄ ꯑꯗꯨꯝ ꯃꯆꯥ ꯃꯆꯥ ꯈꯔ ꯂꯩꯅꯀꯣ ꯃꯅꯤꯄꯨꯔꯗ, ꯑꯗꯨ ꯑꯗꯨꯃꯥꯏꯅ ꯇꯧꯕꯤꯕ ꯌꯥꯏꯀꯣ꯫ ꯑꯗꯣ ꯁꯤꯁꯤꯅ ꯅꯝꯕꯔ 2ꯒꯤꯀꯣ, ꯆꯦꯔꯤꯇꯤ ꯇꯧ ꯍꯥꯏꯁꯦ꯫ ꯆꯦꯔꯤꯇꯤ ꯇꯧꯕꯁꯦ ꯉꯁꯤꯁꯦꯀꯣ, ꯌꯥꯔꯤꯉꯩ ꯑꯗꯨꯝ ꯈꯔ ꯄꯤꯊꯣꯛꯄꯤꯌꯣ꯫ ꯍꯥꯏꯗꯤ ꯑꯩꯈꯣꯏꯅ ꯁꯦꯟꯅꯗꯕ ꯄꯣꯠ ꯆꯩ ꯂꯩꯔꯒꯁꯨꯀꯣ, ꯑꯗꯨꯝ ꯄꯤꯕ ꯀꯥꯏꯕ ꯀꯩꯝ ꯂꯩꯇꯦꯀꯣ꯫ ꯑꯍꯨꯝꯁꯨꯕꯀꯣ, ꯑꯍꯨꯝꯁꯨꯕꯁꯦꯀꯣ, ꯗꯦꯠ ꯍꯥꯏꯅ ꯂꯥꯛꯑꯦꯀꯣ ꯀꯥꯔꯠꯁꯦꯀꯣ꯫ ꯗꯦꯠ ꯍꯥꯏꯔꯒ ꯍꯥꯏꯗꯤ ꯁꯤꯕ ꯅꯥꯕ ꯈꯣꯠꯄ ꯑꯗꯨꯝꯕ ꯅꯠꯇꯦꯀꯣ꯫ ꯁꯤꯗꯁꯨ ꯑꯍꯣꯡꯕ ꯂꯥꯛꯀꯅꯤ ꯅꯪꯉꯣꯟꯗ ꯍꯥꯏꯇꯥꯔꯦꯀꯣ꯫ ꯅꯍꯥꯟꯈꯩ ꯂꯩꯔꯝꯕꯒ ꯈꯤꯇꯪ ꯈꯦꯠꯅꯔꯒ ꯉꯁꯤꯁꯦ ꯆꯦꯟꯖ ꯑꯃ ꯂꯥꯛꯄ ꯈꯣꯠꯄ ꯑꯗꯨꯃꯥꯏꯅ ꯍꯥꯏꯇꯥꯔꯦꯀꯣ꯫ ꯇ꯭ꯔꯥꯟꯁꯐꯣꯔꯃꯦꯁꯟ ꯍꯥꯏꯔꯁꯤꯅꯦꯀꯣ꯫ ꯑꯗꯨꯃꯥꯏꯅ ꯑꯍꯣꯡꯕ ꯑꯃ ꯂꯥꯛꯄ ꯈꯣꯠꯄ ꯑꯗꯨꯃꯥꯏꯅ ꯂꯩꯀꯣ꯫ ꯑꯗꯨ ꯀꯥꯔꯠꯀꯤ ꯃꯦꯁꯦꯖꯁꯤꯅ ꯁꯤꯗ ꯂꯩꯔꯦ꯫ ꯑꯗꯨꯒ ꯇꯥꯏꯃꯤꯡ ꯑꯐꯕꯀꯣ, ꯇꯥꯏꯃꯤꯡ ꯑꯐꯕꯁꯦ ꯑꯌꯨꯛꯀꯤ ꯄꯨꯡ 6ꯀ ꯃꯤꯅꯤꯠ 44ꯗꯒꯤꯅ ꯄꯨꯡ 8ꯒ ꯃꯤꯅꯤꯠ 8, 9 ꯐꯥꯎ ꯑꯃ ꯂꯩꯈ꯭ꯔꯦ꯫ ꯍꯧꯖꯤꯛꯇꯤ ꯈꯤꯇꯪ ꯍꯦꯟꯗꯣꯛꯈ꯭ꯔꯦꯀꯣ, ꯑꯩꯅ ꯊꯦꯡꯉꯕꯅꯤꯅ꯫ ꯚꯤꯗꯤꯑꯣꯁꯦ ꯀꯩꯅꯣ ꯇꯧꯔꯛꯄꯗ ꯊꯦꯡꯉꯅꯤ, ꯑꯩ 8 ꯁ꯭ꯋꯥꯏꯗ ꯅꯝꯕꯅꯦ꯫ ꯑꯗꯨꯒ ꯑꯗꯨꯒꯤ ꯃꯇꯨꯡꯗ ꯄꯨꯡ 10ꯒ ꯃꯤꯅꯤꯠ 58ꯗꯒꯤꯅ ꯄꯨꯡ 3ꯒ ꯃꯤꯅꯤꯠ 12 ꯐꯥꯎ ꯐꯩꯀꯣ꯫ ꯄꯨꯡ 10ꯒ ꯃꯤꯅꯤꯠ 58ꯗꯒꯤꯅ ꯄꯨꯡ 3ꯒ ꯃꯤꯅꯤꯠ 12 ꯐꯥꯎ ꯑꯃ ꯐꯔꯦ꯫ ꯑꯗꯨꯒ ꯅꯨꯡꯗꯥꯡꯋꯥꯏꯔꯝꯒꯤꯅ ꯄꯨꯡ 4ꯒ ꯃꯤꯅꯤꯠ 36ꯇꯒꯤꯅ ꯄꯨꯡ 6ꯀ ꯃꯤꯅꯤꯠ 12 ꯐꯥꯎ ꯑꯃ ꯐꯔꯦ꯫ ꯑꯗꯨꯒ ꯑꯊꯦꯡꯕꯒꯤꯅ ꯄꯨꯡ 7ꯀ ꯃꯤꯅꯤꯠ 47ꯇꯒꯤꯅ ꯅꯨꯡꯗꯥꯡꯒꯤ ꯄꯨꯡ 12ꯒ ꯃꯤꯅꯤꯠ 34 ꯐꯥꯎꯕ ꯑꯃ ꯐꯔꯦꯀꯣ꯫ ꯑꯗꯨꯒ ꯕ꯭ꯂꯦꯛ ꯃꯆꯨꯀꯣ, ꯉꯁꯤꯁꯦꯀꯣ, ꯕ꯭ꯂꯦꯛ ꯅꯠꯇ꯭ꯔꯒ ꯄꯔꯄꯜꯒꯨꯝꯕ ꯁꯦꯠꯄꯤꯕ ꯌꯥꯏꯀꯣ, ꯍꯥꯏꯗꯤ ꯀꯩꯅꯣꯒꯤ ꯃꯇꯨꯡ ꯏꯟꯅ꯫ ꯑꯗꯣ ꯀꯩꯒꯨꯝꯕꯀꯣ, ꯊꯥꯡꯖ ꯄꯣꯛꯄ ꯃꯤꯒꯨꯝꯕ ꯑꯣꯏꯔꯒꯗꯤꯀꯣ, ꯕ꯭ꯂꯦꯛꯀꯨꯝꯕꯁꯦ ꯁꯦꯠꯀꯅꯨꯀꯣ꯫ ꯍꯥꯏꯗꯤ ꯈꯤꯇꯪꯅꯦ, ꯃꯆꯨꯅꯦ ꯑꯌꯥꯛꯄꯒꯨꯝꯕ ꯁꯦꯠꯂꯣ, ꯕ꯭ꯔꯥꯏꯠ ꯑꯣꯏꯕ ꯃꯆꯨ, ꯌꯦꯜꯂꯣꯒꯨꯝꯕ, ꯑꯗꯒꯤ ꯑꯣꯔꯦꯟꯖꯀꯨꯝꯕꯁꯦ ꯈꯔ ꯁꯦꯠꯂꯣ꯫ ꯑꯇꯣꯞꯄꯒꯤꯗꯤ ꯀꯩꯁꯨ ꯀꯥꯏꯗꯦꯀꯣ꯫ ꯑꯗꯣ ꯀꯩꯒꯨꯝꯕ ꯏꯁꯥꯁꯦ ꯊꯥꯡꯖꯗ ꯄꯣꯛꯑꯦ ꯍꯥꯏꯔꯒꯗꯤꯀꯣ, ꯊꯥꯡꯖ ꯅꯨꯃꯤꯠꯁꯤꯗꯀꯣ, ꯉꯁꯥꯏꯒꯤ ꯑꯃꯝ ꯑꯔꯥꯛꯀꯨꯝꯕ ꯃꯆꯨ ꯑꯃꯝꯕꯁꯦ ꯁꯦꯠꯀꯅꯣꯕ꯫ ꯃꯆꯨ ꯑꯃꯝꯕꯁꯦ ꯑꯇꯣꯞꯄꯒꯤꯗꯤ ꯀꯩꯁꯨ ꯀꯥꯏꯗꯦꯀꯣ, ꯑꯩꯈꯣꯏ ꯅꯨꯡꯇꯤꯒꯤ ꯁꯦꯠꯂꯛꯄ ꯃꯇꯝꯁꯤꯗ꯫ ꯑꯗꯨꯒ ꯁ꯭ꯄꯦꯁꯦꯜꯂꯤ ꯊꯥꯡꯖ ꯄꯣꯛꯄ ꯃꯤ ꯑꯣꯏꯔꯒꯗꯤ ꯀꯩꯅꯣ ꯇꯧꯕꯤꯕ ꯍꯥꯏꯇꯥꯔꯦꯀꯣ, ꯈꯤꯇꯪ ꯃꯆꯨꯁꯦ ꯌꯥꯝꯅ ꯈꯔ ꯌꯥꯛꯄ ꯃꯆꯨꯒꯨꯝꯕ ꯑꯣꯏꯅ ꯁꯤꯖꯤꯟꯅꯕꯤꯕ꯫ ꯉꯔꯥꯡꯒꯤ ꯔꯥꯁꯤꯒꯤ ꯚꯤꯗꯤꯑꯣ ꯍꯥꯞꯈꯤꯕꯗꯣ, ꯍꯟꯗꯛꯀꯤ ꯅꯣꯕꯦꯝꯕꯔ ꯊꯥꯒꯤ ꯔꯥꯁꯤꯒꯤ ꯚꯤꯗꯤꯑꯣ ꯍꯥꯞꯈꯤꯕꯗꯣ ꯍꯥꯏꯐꯦꯠꯇꯪ ꯑꯗꯨꯁꯨ ꯆꯦꯛ ꯇꯧꯕꯤꯔꯣꯀꯣ꯫ ꯑꯗꯨꯗ ꯔꯦꯃꯤꯗꯤꯗ ꯉꯁꯥꯏꯒꯤ ꯍꯥꯏꯗꯤ ꯑꯩꯈꯣꯏꯒꯤ ꯑꯩꯅ ꯔꯦꯃꯤꯗꯤ ꯈꯔꯗ ꯍꯥꯏꯗꯤ ꯕꯕꯥꯒꯤ ꯀꯩꯅꯣ ꯃꯈꯣꯡ ꯁꯣꯛꯑꯒ ꯈꯣꯏꯔꯝꯃꯣ ꯈꯣꯠꯂꯣ ꯍꯥꯏꯕ ꯑꯗꯨꯃꯥꯏꯅ ꯌꯥꯎꯕꯅꯦꯀꯣ꯫ ꯕꯕꯥ ꯂꯩꯇꯦꯅ ꯍꯥꯏꯔꯛꯄ ꯌꯥꯎꯋꯦꯀꯣ꯫ ꯑꯗꯣ ꯂꯩꯇꯕꯗꯣ ꯀꯃꯥꯏꯅ ꯇꯧꯒꯗꯒꯦ? ꯑꯗꯨꯃꯥꯏꯅ ꯕꯕꯥ ꯂꯩꯇꯕꯒꯨꯝꯕ ꯑꯣꯏꯔꯒꯗꯤ ꯑꯩꯈꯣꯏꯒꯤ ꯈꯣꯡꯅꯥꯡ ꯄꯥꯝꯕꯤ ꯂꯩꯅꯀꯣ, ꯃꯆꯥ ꯍꯧꯕꯗꯣ, ꯆꯥꯔ ꯍꯧꯕꯗꯣ, ꯑꯗꯨꯗꯣ ꯌꯨꯝꯗ ꯊꯥꯕꯤꯌꯣ꯫ ꯍꯟꯗꯛꯀꯤ ꯀꯩꯅꯣꯁꯤꯗꯀꯣ, ꯍꯟꯗꯛꯀꯤ ꯊꯥꯁꯤꯗꯀꯣ, ꯅꯨꯃꯤꯠ ꯑꯃ ꯍꯦꯛꯇꯗ ꯌꯥꯏꯀꯣ, ꯅꯨꯃꯤꯠ ꯈꯤꯇꯪ ꯐꯕ ꯑꯗꯨꯝ ꯏꯁꯥꯅ ꯑꯗꯨꯝ ꯈꯟꯕꯤꯔꯣꯀꯣ꯫ ꯍꯥꯏꯗꯤ ꯅꯨꯃꯤꯠ ꯈꯤꯇ, ꯍꯥꯏꯗꯤ ꯁꯤꯒꯤ ꯅꯨꯃꯤꯠꯁꯤꯗ ꯇꯧꯍꯩꯗꯦ ꯈꯣꯠꯇꯦ, ꯍꯥꯏꯗꯤ ꯅꯨꯃꯤꯠ ꯑꯐꯕ ꯍꯥꯏꯗꯤ ꯌꯨꯝꯁꯀꯩꯁꯅꯤ ꯈꯪꯗꯦ, ꯅꯠꯇ꯭ꯔꯒ ꯏꯔꯥꯏ ꯅꯨꯃꯤꯠꯇꯅꯤ ꯈꯪꯗꯦꯀꯣ, ꯍꯥꯏꯗꯤ ꯈꯣꯡꯅꯥꯡ ꯄꯥꯝꯕꯤ ꯆꯥꯔ ꯃꯆꯥ ꯑꯃ ꯂꯧꯔꯒ ꯑꯗꯨꯃ ꯊꯥꯕꯤꯕ ꯌꯥꯔꯦꯀꯣ꯫ ꯍꯥꯏꯗꯤ ꯉꯁꯥꯏꯒꯤ ꯑꯩꯅ ꯍꯥꯏꯗꯣ ꯑꯍꯟ ꯂꯩꯈꯤꯗꯕ ꯑꯣꯏꯔꯒꯗꯤ, ꯍꯥꯏꯗꯤ ꯑꯩꯅ ꯀꯔꯝꯕ ꯑꯇꯣꯞꯄ ꯑꯣꯞꯁꯟ ꯀꯔꯤ ꯂꯩꯒꯦ ꯍꯥꯏꯕꯗꯨꯗꯀꯣ, ꯑꯩ ꯉꯁꯥꯏ ꯈꯣꯡꯅꯥꯡꯁꯦ ꯑꯃ ꯊꯥꯕꯤꯕ ꯌꯥꯔꯦ꯫ ꯑꯗꯣ ꯉꯁꯥꯏ ꯑꯩꯅ ꯍꯥꯏꯈꯤꯗꯣ ꯃꯟꯗꯤꯔꯒꯤ ꯍꯥꯏꯔꯒꯗꯤ ꯌꯨꯝꯒꯤ ꯃꯟꯗꯤꯔꯗ ꯅꯠꯇꯦ, ꯃꯤꯒꯤ ꯃꯟꯗꯤꯔ, ꯃꯤꯒꯤ ꯍꯥꯏꯇꯥꯔꯒꯗꯤ ꯄꯕ꯭ꯂꯤꯛꯀꯤ ꯑꯣꯏꯕ ꯃꯟꯗꯤꯔꯗ ꯀꯠꯂꯨꯆꯣ ꯍꯥꯏꯕꯅꯤꯀꯣ꯫ ꯃꯤꯉꯣꯟꯗ ꯄꯤꯕꯤꯌꯣꯅ ꯍꯥꯏꯕꯅꯦꯕ, ꯃꯤꯒꯤ ꯑꯇꯣꯞꯄꯒꯤ ꯑꯣꯏꯅ꯫ ꯑꯗꯣ ꯁꯤꯗ ꯂꯩꯔꯦꯀꯣ ꯉꯁꯤꯒꯤ ꯚꯤꯗꯤꯑꯣꯁꯦ꯫ ꯃꯈꯥ ꯇꯥꯕ ꯑꯃꯨꯛ ꯍꯌꯦꯡ ꯌꯦꯡꯃꯤꯟꯅꯔꯁꯦ꯫ Thank you.